ꯄꯦꯟꯗꯕ ꯄꯥꯎꯗꯝ ꯀꯌꯥ ꯑꯃ ꯅꯨꯄꯤ ꯃꯥꯅ ꯇꯝꯂꯕꯁꯨ ꯇꯥꯒꯗꯕ ꯅꯨꯄꯥ ꯃꯍꯥꯛꯅ ꯇꯥꯗ꯭ꯔꯦ ꯑꯗꯨꯅ ꯀꯞꯆꯕ ꯅꯠꯇꯅ ꯄꯥꯝꯕꯩ ꯑꯃ ꯂꯩꯇ꯭ꯔꯦ ꯃꯦꯂꯩ ꯁꯅꯥꯗꯣ ꯍꯤꯍꯥꯏꯔꯦꯜ ꯅꯨꯃꯤꯠ ꯇꯥꯔꯛꯂꯕꯗ ꯃꯦꯂꯩ ꯁꯅꯥꯗꯣ ꯑꯣꯟꯁꯤꯟꯗꯨꯅ ꯇꯞꯅ ꯌꯥꯔꯁꯤ ꯁꯤꯗꯒꯤ ꯑꯩꯈꯣꯏꯅꯤ ꯇꯣꯏꯅ ꯇꯣꯏꯅ ꯄꯥꯎ ꯐꯥꯎꯅꯁꯤ ꯀꯔꯤꯒꯤ ꯑꯩ ꯅꯪꯕꯨ ꯊꯥꯗꯣꯛꯇꯨꯅ ꯆꯠꯇꯣꯏꯅꯣ ꯉꯁꯤꯒꯤ ꯑꯣꯏꯅꯗꯤ ꯅꯪ ꯌꯨꯝꯗ ꯍꯜꯂꯣ ꯃꯇꯝꯁꯤ ꯊꯦꯡꯉꯤ ꯃꯦꯂꯩ ꯁꯅꯥ ꯃꯦꯂꯩ ꯁꯅꯥ ꯋꯥꯔꯧꯕ ꯃꯤꯠꯌꯦꯡ ꯑꯃ ꯅꯨꯄꯥꯗꯨꯗ ꯑꯃꯨꯛꯇꯪ ꯌꯦꯡꯉꯤ ꯑꯗꯨꯒ ꯃꯄꯤꯗꯨ ꯇꯞꯅ ꯇꯩꯊꯣꯛꯁꯤ ꯑꯗꯨꯒ ꯆꯪꯂꯝꯗꯥꯏ ꯌꯨꯝ ꯍꯜꯂꯝꯗꯥꯏ ꯑꯗꯨꯗ ꯑꯁꯨꯝꯅ ꯍꯥꯏꯔꯝꯃꯤ ꯇꯥꯏꯌꯦꯔ ꯑꯩꯒꯤ ꯂꯩꯔꯤꯕ ꯐꯤꯕꯝ ꯅꯪꯅ ꯈꯪꯂꯤꯕꯅꯤ ꯅꯪ ꯑꯩꯉꯣꯟꯗꯒꯤ ꯂꯣꯠꯅꯕ ꯍꯣꯠꯅꯒꯅꯨ ꯅꯪꯒꯤ ꯌꯨꯝ ꯈꯪꯉꯤ ꯑꯩꯗꯤ ꯍꯦꯛꯇ ꯇꯞꯅ ꯏꯪꯅ ꯍꯥꯏꯕꯁꯦ ꯇꯥꯗ꯭ꯔꯕꯗꯤ ꯅꯪꯒꯤ ꯌꯨꯝꯗ ꯑꯩ ꯁꯣꯏꯗꯅ ꯂꯥꯛꯀꯅꯤ ꯋꯥꯍꯩ ꯑꯁꯤꯃ ꯍꯥꯏꯔꯝꯗꯨꯅ ꯃꯦꯂꯩ ꯁꯅꯥ ꯑꯗꯨ ꯌꯨꯝꯂꯣꯝꯗ ꯍꯟꯈꯤ ꯑꯗꯨꯕꯨ ꯃꯈꯣꯏ ꯑꯅꯤꯅ ꯁꯥꯟꯅꯈꯤꯕ ꯋꯥꯔꯤ ꯑꯗꯨ ꯀꯅꯥꯒꯨꯝꯕ ꯑꯃꯅ ꯇꯥꯈ꯭ꯔꯦ ꯍꯥꯏꯕꯁꯤꯃꯗꯤ ꯈꯪꯕ ꯅꯠꯇꯦ ꯅꯨꯃꯤꯗꯥꯡꯒꯤ ꯃꯇꯝꯅꯤ ꯐꯃꯨꯡ ꯑꯗꯨꯗ ꯃꯦꯂꯩ ꯁꯅꯥꯗꯨ ꯎꯪꯗꯨꯅ ꯃꯪꯗꯨꯅ ꯂꯩ ꯃꯥꯒꯤ ꯑꯣꯏꯔꯤꯕ ꯐꯤꯕꯝ ꯑꯁꯤ ꯃꯃꯥꯗ ꯍꯥꯏꯁꯤꯔ ꯍꯥꯏꯔꯣꯏꯁꯤꯔ ꯍꯥꯏꯅ ꯑꯗꯨꯕꯨ ꯃꯍꯥꯛ ꯍꯤꯌꯥꯏꯔꯦꯜ ꯃꯍꯥꯛꯄꯨ ꯊꯃꯣꯏ ꯁꯦꯡꯅ ꯅꯨꯡꯁꯤꯕꯅ ꯉꯥꯏꯒꯦ ꯍꯥꯏꯅꯗꯤ ꯈꯜꯂꯤ ꯇꯁꯦꯡꯅ ꯑꯗꯨꯕꯨ ꯑꯣꯏꯔꯛꯂꯤꯕ ꯃꯥꯒꯤ ꯐꯤꯕꯝ ꯑꯁꯤꯅ ꯑꯃꯨꯛꯁꯨ ꯄꯥꯈꯠꯂꯤ ꯃꯦꯝꯆꯥ ꯃꯆꯥꯒꯤ ꯃꯅꯥꯛꯇ ꯆꯥꯛ ꯆꯥꯔꯁꯦ ꯍꯥꯏꯅ ꯂꯥꯛꯂꯝꯃꯤ ꯃꯆꯥ ꯑꯗꯨ ꯑꯃꯨꯛꯁꯨ ꯃꯪꯗꯨꯅ ꯂꯩꯔꯝꯃꯤ ꯃꯗꯨ ꯎꯕꯗ ꯕꯦꯝꯃ ꯅꯪ ꯍꯟꯗꯛ ꯃꯔꯛꯁꯤ ꯀꯩꯅꯣꯝꯃ ꯇꯧ ꯃꯥꯜꯂꯤ ꯀꯔꯤꯒꯤꯅꯣ ꯅꯪꯅ ꯃꯁꯤ ꯎꯡꯂꯤꯕꯁꯤꯕꯣ ꯍꯥꯏꯌꯨ ꯅꯪ ꯅꯁꯥ ꯅꯨꯡꯉꯥꯏꯇꯕ꯭ꯔꯣ ꯀꯩꯗꯧꯕ ꯌꯥꯎꯏ ꯍꯥꯟꯅꯒ ꯌꯥꯝ ꯃꯥꯟꯅꯗ꯭ꯔꯦ ꯅꯪꯅ ꯅꯨꯡꯉꯥꯏꯇꯕꯗꯣ ꯑꯩꯉꯣꯟꯗ ꯍꯥꯏꯗ꯭ꯔꯕꯗꯤ ꯑꯩꯅ ꯀꯔꯝꯅ ꯈꯪꯒꯅꯤ ꯃꯦꯂꯩ ꯁꯅꯥ ꯃꯃꯥꯗ ꯃꯨꯟꯅ ꯌꯦꯡꯉꯤ ꯑꯗꯨꯕꯨ ꯐꯅ ꯍꯥꯏꯔꯣꯏ ꯍꯥꯏꯅ ꯈꯜꯂꯤ ꯍꯥꯟꯅꯒꯨꯝ ꯍꯥꯟꯅ ꯀꯩꯁꯨ ꯇꯧꯗ꯭ꯔꯦ ꯍꯥꯏꯕ ꯄꯥꯎꯈꯨꯝ ꯑꯗꯨ ꯄꯤꯔꯝꯃꯤ ꯑꯁꯨꯝ ꯇꯧꯅ ꯅꯨꯃꯤꯠ ꯑꯁꯤꯃ ꯍꯧꯈꯤꯔꯝꯃꯤ ꯃꯊꯪꯒꯤ ꯅꯨꯃꯤꯠꯇ ꯃꯦꯂꯩ ꯁꯅꯥꯗꯨ ꯃꯁꯥꯗꯣ ꯑꯔꯨꯝ ꯍꯧꯗꯨꯅ ꯐꯃꯨꯡꯗꯒꯤ ꯍꯦꯟꯗꯣꯛꯇ꯭ꯔꯤ ꯃꯕꯣꯛꯅ ꯃꯥꯕꯨ ꯁꯥꯎꯁꯦꯟ ꯁꯦꯟꯅꯔꯝꯃꯤ ꯑꯗꯨꯕꯨ ꯃꯤꯑꯣꯏꯕꯒꯤ ꯁꯤꯟꯕꯨ ꯀꯅꯥꯅ ꯊꯤꯡꯕ ꯉꯝꯒꯅꯤ ꯍꯥꯏꯕꯒꯤ ꯉꯔꯥꯡꯒꯤ ꯋꯥꯔꯤꯗꯨ ꯉꯁꯤꯗꯤ ꯌꯧꯔꯛꯂꯤ ꯃꯃꯥ ꯃꯦꯝꯆꯥꯒꯤ ꯃꯐꯝꯗ ꯋꯥꯔꯤ ꯑꯗꯨꯕꯨ ꯇꯥꯔꯒ ꯃꯦꯝꯆꯥ ꯂꯩꯀꯥꯏꯒꯤ ꯃꯧ ꯅꯍꯥ ꯑꯗꯨꯗ ꯑꯣꯟꯁꯤꯟꯗꯨꯅ ꯀꯔꯤꯅꯣ ꯅꯪꯅ ꯍꯥꯏꯔꯤꯕꯗꯨꯕꯨ ꯑꯁꯦꯡꯕꯒꯤꯔꯥ ꯋꯥꯐꯝ ꯑꯁꯤꯕꯨ ꯐꯖꯕꯁꯨ ꯅꯠꯇꯦ ꯃꯤ ꯁꯤꯟꯅꯕ ꯌꯥꯕ ꯋꯥꯐꯝꯅꯤ ꯀꯔꯝꯅ ꯁꯦꯝꯖꯤꯟ ꯁꯥꯖꯤꯟꯗꯨꯅ ꯍꯥꯏꯒꯗꯧꯔꯤꯕꯅꯣ ꯍꯥꯏꯕꯅꯤꯗ ꯐꯔꯦ ꯏꯆꯦꯅ ꯊꯥꯖꯗ꯭ꯔꯒ ꯅꯁꯥꯗ ꯍꯪꯉꯣ ꯑꯗꯨꯕꯨ ꯋꯥꯐꯝ ꯑꯁꯤꯅ ꯂꯩꯀꯥꯏ ꯈꯨꯜ ꯄꯨꯝꯅꯃꯛ ꯈꯪꯅꯔꯛꯂꯕꯗꯤ ꯀꯩꯁꯨ ꯑꯐꯕ ꯑꯃꯗꯤ ꯑꯣꯏꯔꯣꯏꯀꯣ ꯍꯥꯏꯕꯤꯗꯦ ꯍꯥꯏꯅꯤ ꯏꯆꯦ ꯅꯁꯥ ꯁꯦꯟꯅꯧ ꯇꯔꯪ ꯑꯃ ꯏꯆꯠ ꯆꯠꯄꯒꯨꯝ ꯇꯧꯏ ꯋꯥ ꯑꯗꯨꯕꯨ ꯇꯥꯔꯒ ꯃꯦꯝꯆꯥꯗꯣ ꯑꯃꯨꯛꯁꯨ ꯃꯤꯒꯤ ꯋꯥ ꯑꯁꯤꯕꯨ ꯊꯥꯖꯔꯣꯏ ꯇꯧꯔꯕꯁꯨ ꯃꯁꯥꯒꯤ ꯍꯟꯗꯛ ꯃꯔꯛ ꯑꯍꯣꯡꯕ ꯃꯇꯧ ꯀꯌꯥ ꯑꯁꯤꯅ ꯃꯍꯥꯛ ꯊꯥꯖꯔꯤ ꯇꯧꯔꯝꯕ ꯊꯕꯛ ꯑꯗꯨ ꯊꯥꯗꯣꯛ ꯒꯝ ꯏꯃꯨꯡꯂꯣꯝꯗ ꯃꯆꯥ ꯑꯅꯥꯕꯤꯗꯨꯒꯤ ꯃꯅꯥꯛꯇ ꯂꯥꯛꯏ ꯉꯝꯗ꯭ꯔꯗꯨꯅ ꯍꯤꯞꯇꯨꯅ ꯂꯩꯔꯝꯃꯤ ꯐꯛꯂꯥꯡ ꯑꯗꯨꯗ ꯃꯣꯟ ꯑꯃꯅ ꯉꯥꯏꯍꯥꯛ ꯍꯤꯞꯄꯣꯏ ꯉꯥꯕꯣꯏ ꯇꯧꯅ ꯐꯃꯥꯡ ꯑꯗꯨꯗ ꯂꯦꯞ ꯑꯇꯣꯞꯄ ꯋꯥ ꯑꯃ ꯀꯣꯏꯊꯣꯛꯄ ꯇꯧꯗꯅ ꯗꯥꯏꯔꯦꯛ ꯍꯪꯂꯛꯏ ꯑꯁꯥꯎꯕꯗꯨꯅ ꯃꯃꯥꯡ ꯊꯥꯗꯨꯅ ꯕꯦꯝꯃ ꯅꯨꯄꯥꯗꯨ ꯀꯅꯥꯅꯣ ꯍꯥꯏꯌꯨ ꯅꯨꯄꯥꯗꯨ ꯃꯁꯛ ꯇꯥꯛꯎ ꯕꯦꯝꯃ ꯅꯪ ꯀꯔꯤꯒꯤꯅꯣ ꯏꯃꯥꯗ ꯃꯤꯅꯝꯒꯦ ꯋꯥ ꯂꯣꯠꯀꯦ ꯍꯥꯏꯅ ꯍꯣꯠꯅꯔꯤꯕꯁꯤꯕꯣ ꯏꯃꯥꯅ ꯅꯍꯥꯟꯗꯒꯤ ꯅꯪꯒꯤ ꯅꯑꯣꯡ ꯇꯧꯕꯁꯦ ꯆꯤꯡꯅꯩ ꯍꯥꯏꯅ ꯍꯥꯏꯗ꯭ꯔꯣ ꯍꯥ ꯀꯩꯒꯤꯅꯣ ꯅꯪꯅ ꯏꯃꯥꯗ ꯃꯤꯅꯝꯂꯤꯕ ꯍꯥꯏꯌꯨ ꯅꯨꯄꯥꯗꯨ ꯀꯅꯥꯅꯣ ꯑꯁꯨꯛ ꯑꯉꯥꯡ ꯑꯣꯏꯔꯤꯕ ꯅꯪꯅ ꯑꯁꯨꯒꯨꯝꯕ ꯇꯧꯍꯩꯗꯕ ꯊꯥꯡꯍꯩꯗꯕ ꯈꯣꯡꯊꯥꯡ ꯊꯥꯡꯂꯤꯕ ꯀꯔꯤꯒꯤꯅꯣ ꯃꯃꯥ ꯑꯗꯨꯁꯨ ꯃꯈꯣꯜ ꯑꯗꯨ ꯅꯤꯛꯂꯞ ꯇꯧꯅ ꯍꯥꯏꯔꯛꯄꯅꯤ ꯋꯥꯍꯩ ꯈꯨꯗꯤꯡ ꯑꯗꯨꯅ ꯆꯩꯅꯥ ꯄꯤꯔꯛꯂꯕꯗ ꯃꯦꯂꯩ ꯁꯅꯥꯗꯨ ꯃꯄꯤ ꯑꯗꯨ ꯇꯞ ꯇꯥꯔꯛꯂꯤ ꯈꯖꯥꯏ ꯑꯗꯨꯗ ꯃꯆꯥꯅ ꯄꯥꯎꯈꯨꯝ ꯑꯃ ꯄꯤꯕ ꯉꯝꯗꯅ ꯀꯞꯄꯗꯨꯕꯨ ꯎꯔꯒ ꯃꯦꯝꯆꯥ ꯊꯃꯣꯏ ꯄꯨꯕ ꯉꯝꯗꯦ ꯃꯦꯂꯩ ꯁꯅꯥ ꯀꯞꯇꯨꯅ ꯈꯨꯝꯃꯤ ꯃꯥ ꯅꯆꯥ ꯑꯩ ꯌꯥꯝ ꯁꯣꯏꯈ꯭ꯔꯦ ꯅꯆꯥꯒꯤ ꯉꯥꯛꯄꯤꯐꯝ ꯊꯣꯛꯇ꯭ꯔꯕ ꯏꯔꯥꯜ ꯑꯁꯤ ꯑꯃꯨꯛꯇ ꯉꯥꯛꯄꯤꯌꯨ ꯑꯩ ꯁꯣꯏꯈ꯭ꯔꯦ ꯏꯃꯥ ꯃꯦꯝꯆꯥ ꯋꯥꯗꯨ ꯇꯥꯕꯗ ꯋꯥꯐꯝ ꯑꯁꯤ ꯆꯨꯝꯃꯤ ꯍꯥꯏꯕ ꯈꯪꯂꯦ ꯑꯗꯨꯅ ꯃꯁꯥꯒꯤ ꯃꯅꯥꯛ ꯅꯛꯅ ꯆꯪꯁꯤꯟꯗꯨꯅ ꯑꯗꯨꯗꯤ ꯍꯥꯏꯌꯣ ꯅꯪ ꯑꯉꯥꯡ ꯑꯁꯤꯒꯤ ꯃꯄꯥ ꯀꯅꯥꯅꯣ ꯍꯥꯏꯌꯣ ꯀꯔꯤꯒꯤꯅꯣ ꯅꯪꯅ ꯑꯩꯉꯣꯟꯗ ꯋꯥ ꯂꯣꯠꯂꯤꯕꯁꯤ ꯍꯥ ꯑꯩꯁꯤ ꯅꯪꯒꯤ ꯀꯅꯥꯅꯣ ꯍꯥꯏꯌꯣ ꯅꯪꯅ ꯇꯧꯔꯤꯕꯁꯤ ꯀꯔꯤꯅꯣ ꯋꯥꯈꯜ ꯈꯟꯊꯕ ꯉꯝꯗꯕ ꯑꯁ ꯅꯄꯥ ꯌꯥꯎꯗꯅ ꯅꯃꯥ ꯂꯨꯈ꯭ꯔꯥꯕꯤ ꯑꯩꯅ ꯌꯣꯛꯂꯛꯄꯒꯤ ꯅꯪꯕꯨ ꯁꯦꯟꯅꯗꯤ ꯍꯥꯏꯈꯤꯅꯤ ꯍꯥꯏꯗꯅ ꯆꯦꯛꯁꯤꯟꯅ ꯁꯦꯟꯅꯕꯅꯤ ꯑꯗꯨꯕꯨ ꯃꯃꯥ ꯑꯩꯒꯤ ꯆꯦꯛꯁꯤꯜꯍꯧꯗꯕ ꯃꯤꯀꯨꯞꯇ ꯀꯔꯤꯒꯤꯅꯣ ꯅꯪꯅ ꯁꯨꯝ ꯇꯧꯔꯤꯕ ꯍꯥ ꯏꯃꯥꯁꯤ ꯑꯣꯟꯊꯣꯛꯅ ꯄꯦꯟꯗꯦꯗ ꯃꯃꯥꯒꯤ ꯃꯇꯧ ꯑꯗꯨꯕꯨ ꯌꯦꯡꯕ ꯉꯝꯗꯅ ꯃꯍꯥꯛ ꯀꯞꯄꯤ ꯇꯁꯦꯡꯅ ꯃꯦꯂꯩ ꯁꯅꯥꯗꯨ
ꯑꯗꯨꯕꯨ ꯃꯃꯥꯅ ꯋꯥꯐꯝ ꯑꯁꯤ ꯈꯪꯂꯕ ꯑꯣꯏꯕꯅꯤꯅ ꯋꯥꯁꯤ ꯂꯣꯠꯄ ꯌꯥꯗ꯭ꯔꯤ ꯇꯁꯦꯡꯅ ꯑꯗꯨꯅ ꯅꯨꯄꯥꯗꯨ ꯀꯅꯥꯅꯣ ꯀꯔꯤꯅꯣ ꯍꯥꯏꯕꯅꯆꯤꯡꯕ ꯋꯥꯔꯤ ꯋꯥꯈꯣꯡ ꯑꯗꯨ ꯃꯃꯥꯗ ꯑꯃꯠꯇ ꯋꯥꯠꯇꯅ ꯂꯣꯏꯅ ꯍꯦꯛ ꯂꯤꯔꯝꯃꯤ ꯋꯥꯔꯤꯗꯨ ꯇꯥꯔꯒ ꯃꯦꯝꯆꯥ ꯍꯦꯟꯅ ꯄꯦꯟꯗ꯭ꯔꯦ ꯑꯗꯨꯗꯤ ꯅꯪ ꯅꯨꯄꯥꯗꯨꯗ ꯍꯌꯦꯡꯃꯛ ꯆꯦꯜꯂꯨ ꯅꯪꯅ ꯑꯁꯨꯛ ꯑꯉꯥꯡ ꯑꯣꯏꯔꯤꯕ ꯅꯪꯅ ꯀꯔꯝꯅ ꯁꯃꯥꯖ ꯑꯁꯤ ꯊꯦꯡꯅꯗꯨꯅ ꯂꯩꯒꯅꯤ ꯅꯪꯁꯤ ꯂꯩꯁꯥꯕꯤꯅꯤꯅꯦꯍꯦ ꯂꯩꯁꯥꯕꯤ ꯅꯪ ꯀꯔꯤꯒꯤ ꯈꯪꯗꯦ ꯍꯥ 이마기 베마 그리기노 어서 그냥 방람리바 시보당보 이마디 로이레다나 이마디 뽕망히 망레다나 마마 마사니도 우파이디 레이타나 kapmine 하이나 누밋 아시다기 호나 히야이렐 아도 파우 파우나바 팡제 마마 마사 얌나 와리 이카이기 타독두나 마사기다막 미망데 수업자바디 하이나 누파 마윰다 셋두나 옌루리 아두부 캉데 레이테 하이락람미 नुमित था थवाना लेपतना सुम महौसागी खोंगचत ngaktuna chatkibana nongma hauki nini hauki nini dagi humni haukirami masagi phibam adudi sum sokpa helakle kuina lotsin mayaba natte aduna hausikti melei sana adugi oiriba phibam madu khullei kai pumna mak khangli masi wari sana bhauraklammi haina mapham amada wari tawi mauna ani hum punsinduna माना तौरीबसिबु फजरिब्रा हाइबा ममासिसु लुख्राबी नुपा लेते युमसे अदुनन असिगुमसे तौबा ताइ मसाना तौबा थबकपु करिगि खंगलोय ममासिना सिनबा ओइबा ताबनी हौरक्लिबा अंगांग लोइना लमदमनबा तारे अदुनै खोइ कुइना लेबा फंगलोइको कइनो खर तहोबा नतना मखोइगुमसे मतिक चाना वरकपा ताबनी महै लोइना वरि तानरे हाइफम थोकपा कया मा हाइरि मेमचाद अदुबु नुपादु पाउ फाउनबा फंगदे हाइदुना लेथोइ असुमना तौना था खरा हौखि था निपान हाइरक्ले ममा ओइदौरिबसि मतौ अदुबु लैकाइ खुल उसितबा माले अदुना मयाम अदु लोइना सावरि तसेंगना नुमित अदु नोंथि मंगबा नुमित अमनि उसिन नसिन पाउ फाउनरे हियाइरेल अदुना मफम अदुसु थानरे अदुबु लैकाइ मयाम अदु खौसानबा हेंदुना लाक्ले युम अदुदा खंगहौदना नुमिदांग वाइरम खितंग ममसिलकबा द्वाइदा खुल्लैकाय अदुगी मैरा पाइबिसिंग मसिन कनबी खरा अदुना करीबु थेंगनरबा हौनदुना युम अमदा लाई सुमांग अदुदा लेपतुना लाउरी हो लैकाय असिदा ओक्तबी लैबा यारोये नरमजत वारकपा ngamdraga लैकाय सेंथनबा तौगनुन्या वारक्तबी थोराउ लाउ मपालदा वारकपा ngamdraba lamjat ado warakbigenya ताद्रब्रो हे लोटपनागा कानरोय क्याम तुना थौलाउ अदुक थेना हाइरिबा अकनमो हाइसिंग अदुबु तादबरा खंगदे इमुंग अदुदगी वाहि मचेत अमदा खुमलक्ते उतलिबा मोंग अदुना हेना साउनबा मसाक अमा ओइदुना मयाम अदु इमुंग द पुन्ना संगदुना मी लेब्रा हाइना येंगी अदुबु इमुंग अदुदा मी अमा फाउबा लेरमते मौना अमना लेरमजे कनाबुसु लेरमजे कदाइदबु चखरबनु खंगदे ngasiगी नुमिता फादुना वारक्तबा यादबनी मयाम फंगनबा थीसे वा अदुबु यानिंगबा ओइदुना लैरिबा मयाम अदुसु होय हाइदुना मखोइना ओक्तबी मिंथोल पीरिबा नुपी अदुबु थीबा हौखिरमी खुल्लैकाय लैरा खुलक खुदिंग थीरमी अदुबु फंगबा कौबा लैते नुपी अमना ngasi phauba khara yenglasi मखोइना लोट कियाउना लोटलबनिना कयाम कुइना लोटपा ngamgani मयाम करिगुम्बा तसेंगना मखोइना मयामदा खुल्लसिदा लाली हाइना संजरक्तबा तारबदी मखोइगी युम असे मै थासी फत्तबा मी योक्तुना थंबा हौनते मखोइना सतपा लिचत सोइदना लौनरकपा ताइ ngasi ngarang khak nate मखोइना असुमना तौरिबसे वाफम असिदसु होय हाइदुना मयाम अदु लोइना यानरमी करिगिदि खंगलोय करिगिदि तारोय लापना सतपा नते नकना लोटपसु नते हाइना सिंगना मफम अमदा लैबा खक्तनी खजिक सेक्सिल हौदबा मिकुप अमदा सोइखिबनी मसा ओइरिबि मागी खोंथांग मागी लमचत इनखलकपा मतमगी निंगथीजबदा इनखलकपा मतमगी फाथाबा ngamdaba इंद्रिगी आराम खौरांगबा अपाम पामदबा अदुना असिगुम मिकुप असि ओइहनखिबनी कना खंगदबा कुलगी मसी अमदा मसागी अरानबदुबु याजदुना हिंगदबदि यादि अदुना ममा ओइरिबि अदुना मसानुपि अदुबु येंगना पी थांगबा मिट येंग अदुना मसादा येंगदुना हाइरि अहिना तौगनु हाइबदुदा नंगना तौरमद्रबदि असि इमा इसाना मिरोत अमगुम लोटुन लैरिबसे तौरमलोइको बेमा
ꯅꯪꯁꯤ ꯑꯣꯟꯊꯣꯛꯅꯁꯨ ꯆꯦꯛꯁꯤꯟꯗꯦ ꯀꯔꯤꯒꯤꯅꯣ ꯏꯁꯥꯅꯁꯨ ꯋꯥꯈꯜ ꯊꯦꯜꯂꯤꯕꯁꯤꯕꯣ ꯏꯃꯥꯒꯤ ꯏꯕꯦꯝꯃ ꯃꯆꯥꯅꯨꯄꯤ ꯄꯣꯛꯄꯗ ꯂꯦꯝꯖꯐꯝ ꯂꯩꯇꯦ ꯍꯥꯏꯕꯗꯨ ꯀꯔꯤꯒꯤ ꯅꯪꯅ ꯁꯨꯝꯍꯟꯒꯦ ꯍꯣꯠꯅꯔꯤ ꯃꯆꯥ ꯑꯣꯏꯔꯤꯕꯤ ꯑꯗꯨꯅ ꯀꯞꯂꯦ ꯇꯁꯦꯡꯅ ꯃꯃꯥꯅ ꯆꯩꯔꯛꯄ ꯃꯤꯆꯩ ꯑꯁꯤꯅ ꯅꯠꯇꯦ ꯃꯍꯥꯛꯅ ꯀꯞꯂꯤꯕ ꯃꯃꯥꯡꯊꯛ ꯑꯗꯨꯗ ꯇꯧꯈꯤꯕ ꯃꯥꯒꯤ ꯑꯁꯣꯏꯕꯁꯤꯡꯅꯅꯤ ꯃꯍꯥꯛꯅ ꯀꯞꯂꯤꯕ ꯑꯁꯣꯏꯕ ꯑꯃ ꯇꯧꯕꯒꯤ ꯃꯦꯝꯆꯥ ꯇꯞꯅ ꯑꯩ ꯆꯠꯂꯒꯦ ꯏꯕꯦꯝꯃ ꯅꯪ ꯏꯕꯨꯡꯉꯣꯗꯨꯁꯨ ꯂꯥꯛꯂꯕꯅꯤꯅ ꯐꯔꯦ ꯑꯩ ꯅꯕꯣꯛ ꯑꯗꯣ ꯑꯃꯨꯛꯇ ꯅꯣꯏ ꯀꯁꯥꯔ ꯃꯥꯃ ꯍꯣꯏꯔꯣꯝꯗ ꯆꯠꯅꯅꯕ ꯑꯩ ꯊꯧꯔꯥꯡ ꯇꯧꯒꯦ ꯅꯪ ꯅꯤꯡꯊꯤꯅ ꯃꯥꯏ ꯄꯥꯛꯄ ꯑꯣꯏꯌꯨꯀꯣ ꯃꯆꯥꯗ ꯋꯥꯍꯩ ꯈꯔꯁꯤ ꯍꯥꯏꯔꯝꯗꯨꯅ ꯆꯠꯈꯤ ꯉꯥꯏꯍꯥꯛꯀꯤ ꯃꯇꯨꯡ ꯇꯨꯔꯦꯜ ꯈꯣꯡꯅꯨꯡ ꯑꯗꯨꯗ ꯍꯤꯌꯥꯏꯔꯦꯜ ꯂꯥꯛꯂꯤ ꯍꯤꯌꯥꯏꯔꯦꯜ ꯃꯦꯂꯩ ꯁꯅꯥꯗ ꯌꯦꯡꯅ ꯁꯤ ꯊꯣꯛꯇꯅꯕ ꯑꯩꯅ ꯅꯉꯣꯟꯗ ꯅꯍꯥꯟ ꯋꯥꯁꯦ ꯇꯨꯃꯤꯟꯅ ꯂꯣꯏꯁꯤꯜꯂꯁꯦ ꯍꯥꯏꯕ ꯅꯠꯇ꯭ꯔꯣ ꯐꯔꯝꯃꯅꯤ ꯍꯧꯖꯤꯛꯇꯤ ꯂꯩꯀꯥꯏ ꯈꯨꯜ ꯋꯥ ꯋꯥ ꯂꯥꯎꯏ ꯃꯔꯨꯞ ꯃꯄꯥꯡ ꯃꯃꯥꯡꯗ ꯏꯃꯥꯏꯁꯦ ꯊꯥꯡꯒꯠꯇꯨꯅ ꯄꯨꯕ ꯉꯝꯗ꯭ꯔꯦ ꯄꯨꯝꯅꯃꯛ ꯑꯁꯤ ꯅꯪꯅꯅꯤꯀꯣ ꯋꯥ ꯑꯗꯨꯕꯨ ꯇꯥꯔꯒ ꯃꯦꯂꯩ ꯁꯅꯥ ꯅꯨꯄꯥꯗꯨꯗ ꯁꯥꯎꯅ ꯌꯦꯡꯅ ꯀꯩꯅꯣ ꯍꯥꯏꯔꯤꯕꯗꯨꯕꯣ ꯉꯥꯎꯔꯕ꯭ꯔꯣ ꯑꯩꯁꯦ ꯑꯉꯥꯡ ꯃꯆꯥ ꯅꯠꯇ꯭ꯔꯦ ꯆꯍꯤꯗ ꯑꯉꯥꯡ ꯑꯣꯏꯔꯕꯁꯨ ꯑꯩ ꯑꯍꯜ ꯑꯃꯒꯨꯝ ꯇꯧꯔꯕꯅꯤ ꯅꯪꯅ ꯍꯥꯏꯕ ꯏꯟꯗꯨꯅ ꯅꯪꯕꯨ ꯅꯨꯡꯁꯤꯗꯨꯅ ꯑꯩꯅ ꯅꯉꯣꯟꯗ ꯑꯩꯒꯤ ꯍꯛꯆꯥꯡ ꯑꯁꯤ ꯁꯤꯟꯅꯔꯕꯅꯤ ꯑꯁꯤꯗꯒꯤ ꯍꯦꯟꯗꯣꯛꯇꯨꯅ ꯑꯩꯒꯤ ꯈꯣꯏꯁꯤ ꯈꯥꯗ ꯅꯪꯒꯤ ꯅꯆꯥ ꯃꯔꯨ ꯍꯨꯟꯗꯨꯅ ꯆꯦꯛꯁꯤꯟꯅ ꯁꯦꯟꯅꯗꯨꯅ ꯍꯧꯖꯤꯛꯇꯤ ꯇꯥꯏꯕꯪ ꯐꯥꯎꯔꯛꯄ ꯃꯇꯝ ꯑꯣꯏꯔꯛꯂꯤ ꯌꯥꯔꯣꯏ ꯑꯩ ꯉꯁꯤꯃꯛ ꯅꯪꯒꯤ ꯃꯇꯨꯡ ꯏꯟꯅꯔꯛꯀꯅꯤ ꯑꯩꯕꯨ ꯑꯃꯨꯛ ꯊꯝꯂꯝꯗꯨꯅ ꯆꯠꯂꯒꯦ ꯍꯥꯏꯅ ꯈꯜꯂꯅꯨ ꯑꯩ ꯂꯩꯍꯧꯕꯁꯨ ꯉꯝꯂꯣꯏ ꯑꯩ ꯅꯪꯒꯤ ꯃꯇꯨꯡ ꯏꯟꯅꯔꯛꯀꯅꯤ ꯊꯦꯝꯅꯧꯗꯨꯅ ꯅꯨꯄꯤ ꯃꯆꯥ ꯑꯗꯨꯗ ꯍꯥꯏꯔꯝꯕꯅꯤ ꯑꯗꯨꯕꯨ ꯌꯥꯔꯔꯣꯏ ꯍꯥꯏꯕꯃ ꯈꯪꯕꯅ ꯅꯨꯄꯥꯗꯨ ꯈꯪꯍꯧꯗꯅ ꯅꯨꯄꯤ ꯃꯆꯥꯗꯨꯒꯤ ꯃꯈꯧꯔꯦꯗꯨ ꯃꯈꯨꯠ ꯑꯆꯧꯕꯗꯨꯅ ꯁꯠ ꯃꯦꯠꯈꯤ ꯑꯁꯨꯝꯅ ꯇꯧꯔꯛꯀꯅꯤ ꯍꯥꯏꯅ ꯁꯦꯝ ꯁꯥꯍꯧꯗꯕ ꯅꯨꯄꯤ ꯃꯆꯥ ꯑꯗꯨꯗꯤ ꯂꯥꯎꯕꯁꯨ ꯉꯝꯗ ꯅꯨꯄꯥꯗꯨꯒꯤ ꯃꯈꯨꯠ ꯑꯗꯨꯕꯨ ꯂꯧꯊꯣꯛꯅꯕ ꯃꯊ꯭ꯋꯥꯏ ꯍꯤꯡꯅꯕ ꯇꯧꯗꯨꯅ ꯂꯩꯔꯝꯃꯤ ꯑꯗꯨꯕꯨ ꯑꯣꯟꯊꯣꯛꯄ ꯍꯥꯏꯗꯨꯅꯤ ꯅꯨꯄꯤ ꯃꯆꯥ ꯑꯗꯨꯒꯤ ꯄꯨꯟꯁꯤ ꯑꯗꯨ ꯂꯣꯏꯔꯣꯏ ꯍꯥꯏꯅ ꯇꯝꯂꯝꯕꯒꯨꯝ ꯒ꯭ꯌꯥꯟ ꯃꯥꯡꯗꯨꯅ ꯃꯐꯝ ꯑꯗꯨꯗ ꯇꯥꯈꯤ ꯅꯨꯄꯥꯗꯨ ꯅꯨꯄꯤꯗꯨꯒꯤ ꯃꯅꯥꯇꯣꯟ ꯑꯗꯨꯋꯥꯏꯗ ꯁꯣꯔ ꯍꯣꯜꯂꯤꯕ꯭ꯔꯥ ꯍꯥꯏꯅ ꯌꯦꯡꯉꯤ ꯑꯗꯨꯕꯨ ꯁꯣꯔ ꯍꯣꯟꯕꯒꯤ ꯁꯃꯤꯜ ꯑꯃꯠꯇ ꯐꯪꯗ꯭ꯔꯕꯗ ꯅꯨꯄꯤꯗꯨꯗ ꯍꯟꯅ ꯌꯦꯡꯗ ꯃꯐꯝ ꯑꯗꯨꯗꯒꯤ ꯆꯠꯈꯤꯔꯝꯃꯤ ꯑꯗꯨꯕꯨ ꯍꯤꯡꯉꯣ ꯍꯥꯏꯅ ꯏꯁꯣꯔꯅ ꯇꯝꯂꯝꯂꯕꯗꯤ ꯍꯤꯡꯉꯤ ꯍꯥꯏꯕꯗꯨꯅꯤ ꯌꯨꯝꯗ ꯃꯕꯣꯛꯀꯤ ꯅꯥꯛꯇ ꯆꯠꯂꯨꯒꯦ ꯍꯥꯏꯅ ꯆꯠꯈꯤꯕ ꯃꯃꯥꯗꯨ ꯃꯕꯣꯛ ꯑꯗꯨ ꯆꯠꯈ꯭ꯔꯦ ꯑꯃꯗꯤ ꯃꯆꯥꯅꯨꯄꯤ ꯑꯁꯤ ꯂꯩꯔꯤꯕ꯭ꯔꯥ ꯍꯥꯏꯅ ꯌꯦꯡꯕ ꯂꯥꯛꯄꯅꯤ ꯑꯗꯨꯕꯨ ꯂꯩꯔꯝꯂꯤꯕ ꯃꯆꯥꯒꯤ ꯐꯤꯕꯝ ꯑꯁꯤꯗ ꯂꯋꯥꯏ ꯂꯨꯇꯣꯟ ꯁꯥꯠꯈ꯭ꯔꯦ 이마기 뱀아 그리노 이사나 떠리시보 이마니 노리다나 이마기 뱀아 사나 갑두나 라우두나 와야시 하이나 상실리 아두가 목수 까나 라우이 호 까나 레게 아묵다 간비요 아이기 이사기 타와야시가 간비요 마당 아두다 농 아두 소에 강하우두나 따랐네 굴레 까이미나 ngayak sauningduna tawrabasu pendraduna mama masaki mataw adudi yengma ngamdri ataba mi amana tawduna melay sanadubu hospital da yam thuna purami isorgi thawjaldagi ayek apandi yawche gyan tari adubu pibam adu khara sokpana maram oiraga matam khara hospital asida leinaba hairami wa adubu taraga memcha awaba oiri thokjuba sel asiga hospital asida leiba haibasi selgi mathawni haina khali ꯄꯨꯝꯅꯃꯛ ꯑꯁꯤꯕꯨ ꯅꯥꯊꯩꯔꯦ ꯍꯧꯖꯤꯛ ꯃꯃꯥ ꯑꯃ ꯑꯣꯏꯅ ꯃꯆꯥꯒꯤꯗꯃꯛ ꯃꯍꯥꯛ ꯍꯤꯌꯥꯏꯔꯦꯜ ꯎꯅꯕ ꯄꯥꯝꯃꯤ ꯃꯔꯝꯗꯤ ꯑꯉꯥꯡ ꯑꯁꯤꯒꯤ ꯃꯄꯥꯅꯤ ꯗꯔꯀꯥꯔ ꯑꯣꯏꯔꯤꯕ ꯈꯨꯜ ꯂꯩꯀꯥꯏ ꯑꯗꯨꯅ ꯃꯦꯂꯩ ꯁꯅꯥ ꯑꯗꯨꯒꯤ ꯐꯤꯕꯝ ꯑꯗꯨꯕꯨ ꯎꯕꯤꯗꯨꯅ ꯀꯥ ꯍꯦꯟꯅ ꯑꯍꯥꯛꯄ ꯈꯣꯜ ꯊꯥꯗ꯭ꯔꯤ ꯇꯁꯦꯡꯅ ꯅꯨꯃꯤꯗꯥꯡ ꯃꯇꯝꯅꯤ ꯈꯨꯜ ꯂꯩꯀꯥꯏꯒꯤ ꯃꯤ ꯈꯔ ꯍꯧꯅꯗꯨꯅ ꯅꯨꯄꯥ ꯃꯌꯨꯝ ꯑꯣꯏꯔꯤꯕꯗꯨꯒꯤ ꯃꯅꯥꯛꯇ ꯆꯠꯂꯤ ꯅꯨꯄꯥ ꯑꯗꯨꯅ ꯃꯕꯨꯛ ꯐꯠꯇꯕꯅ ꯃꯔꯝ ꯑꯣꯏꯔꯒ ꯀꯣꯏꯆꯦꯟ ꯍꯦꯛ ꯆꯦꯜꯂꯤ ꯂꯧꯕ ꯉꯝꯃꯣꯏ ꯍꯥꯏꯅ मागी मतौ अदुदा साउनिंगबना लोइरे अदुना साउना लौरोइदबा नुपी मोइरगदी करिगी मसा सोकली नंग नसागुमी नत्रा हा नंगना सथरिबसि करिनो हा अैगी इसासे ममा लेतबिरा यारोय नंग अैगी इसाबु लौदबा यारोय असुक अंगांग ओइरिबा अैगी इसासे नंगना लेमना मांगहनगे होटनगन अैखोइना निंथीना हारिंगा इसिदा नंग याव नत्रबदी नंगी अफबु ओइरोय हियाइरेल अदु मागी थोकपा अमा लै हारिबा मयाम असि मागी कोकता संगदे माना तौरिबसि सोइख्रे हाइबदि हाइदे अदु नोइना तौनिंगबा तौरबसु लौगदबैना लौद्रबनिना करिदि हाइगनि नोइना लौ हाइरगा दुपी खक लौगे अंगांग अदुदि लौबा ngam अय हौजिक इसा सेम ngamखिरोय खांहौदे
hiyayal aduda kupak na set law na thakiba. Memcha aduna aduga tapna. Nanggi wakhalon adubu karino ibungo. Nasa poktoklaga nasa pamje haibabu karino. Ha. Mapa ama oibagi hak haibase yamna saw. Madu karigi nangna khangde. Nasa yawdana isa khak lawbadi mama ina yaba ngamnoi. Sanaba wari ama sanai adubu sina phai haiba yawdi maramdi wakhal yawdaba miga sanaba wari di angawba mga sanabaga mani. Kun leikai kaba wathok sauba haibatu oirami. Leikai miyam na watanaraga hiyarel adu izadabi pihal aduga matik saba dandi ama logi matung ina piki marak asida. Mamita masa uzadaba matay manaw amana angang adubu yoksarage haina. Wapam masi munna khali aduga machada hairami. Melay sana wapam adu yaningdi panamatik sadaba angang ama oirabaso. Ima karino ay hibuk toki jabu mingon na pitok si haibab ay ngamoy. Ima ay tasiyang na ngamoy. Ay ichanong si ay pum na magtenda na isasiyam gay ima. Mimsa, masagi matawda among sunungay taba mapuksay. Adubo, matanga sida nungsiba minungsipok luba yaba nate. Aduna. Chahi tarani pan suji ba nagna. Nupayaw da na, minok may sapang do na, karam na layto ino. Nasasiyam ba kayo na. Nangoy na, matigsa na, nasano ko na, kang labrang. Na mga inatawgi haribasi, aphabuwa pamni. Aduwada kang di ay di. Mingo na yukan ba sinapay. Nang isat ka dapat pun siya siya, iyam na sangi. Imana, nabok na, maragtalay kijabadi, nang kamdaw ni. Kuk ngawri, ang ngawbi oy rita siyang na may lay sanado, wapam mayam asina. Ado ba yada bang ngamji? Mama, miyam na hay wapam asina, mahagi masado, silpay ba matay manaw anina, sayin taw na doon na yokre. Ta aduna sum suzin kiba na. Amadi, hiyayal amadi makoy anigi wapam madusu noma-nomagi haw kirami. Mami sami, adubo, laikha tarabi misa kama oiduna mikukuding kapjabana magi tawdang oiduna layraki. Melay sanado, magi haw kiba wari mayam adubo liba loyrakpada. Tapna, nupado di yengi, aduga tapna. Sini, aygi wari. Ay kumpiya mamo, sagay magi maway ba, matik sati. Aduna, aygi imani hingdo na layringay pawba, hinglamki. Aduga ay, itom ta sisagi ay nakaling. Tamngan ba do, nupidugi wada, munna yengi, aduga tapna. Nanggi wari tarubudagi, ay di nang wahin hina nung shirakling. Oy ning buhay siya no, ay nang lubang ang kunisana. Nangay buddha sa ko. Milay sana, tamngan ba do damun na yengi. Masunu pa si bunong siba mo oy banina, kahina, ato pahay do na, jen mangamnoy, nasumtaw na, masamasayan na do na, makoy anido, yam nungay na, nung si hiril tong do na, nung si pantunggi, nung si ipagtan bahurag lamay.